ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ ꯑꯩꯈꯣꯏꯒꯤ ꯌꯨꯇ꯭ꯌꯨꯕ ꯆꯦꯅꯦꯜ ꯑꯁꯤꯒꯤ ꯍꯦꯛ ꯍꯧꯕꯗꯒꯤꯅ ꯂꯣꯏꯕ ꯐꯥꯎꯕ ꯚꯤꯗꯤꯑꯣ ꯊꯥꯒꯠꯆꯕ ꯃꯇꯝꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨꯁꯨ ꯑꯩꯈꯣꯏꯅ ꯏꯀꯥꯏ ꯈꯨꯝꯅꯕ ꯎꯠꯆꯔꯤ ꯉꯁꯤ ꯑꯩꯈꯣꯏꯅ ꯄꯨꯗꯨꯅ ꯂꯥꯛꯆꯔꯤꯕ ꯑꯩꯈꯣꯏꯒꯤ ꯊꯧꯔꯝ ꯑꯁꯤ ꯏꯁꯩꯒꯤ ꯊꯧꯔꯝꯅꯤ ꯍꯥꯏꯔꯤꯕ ꯏꯁꯩ ꯑꯁꯤ ꯑꯩꯈꯣꯏꯒꯤ ꯌꯨꯇ꯭ꯌꯨꯕ ꯆꯦꯅꯦꯜ ꯑꯁꯤꯕꯨ ꯇꯧꯃꯤꯟꯅꯖꯔꯤꯕ ꯃꯔꯨꯞ ꯔꯣꯁꯟꯒꯤ ꯈꯣꯟꯖꯦꯜꯗ ꯍꯥꯏꯗꯤ ꯑꯄꯨꯟꯕ ꯈꯣꯟꯖꯦꯜ ꯑꯣꯏꯅ ꯁꯛꯆꯒꯗꯧꯕ ꯏꯁꯩꯅꯤ ꯑꯗꯨꯒ ꯑꯅꯤ ꯄꯨꯟꯅ ꯁꯛꯃꯤꯟꯅꯒꯗꯧꯔꯤꯕ ꯅꯨꯄꯤ ꯈꯣꯟꯖꯦꯜ ꯑꯁꯤꯅ ꯃꯌꯥꯝꯅꯁꯨ ꯍꯦꯟꯅ ꯊꯣꯏꯗꯣꯛ ꯍꯦꯟꯗꯣꯛꯅ ꯁꯛꯈꯪꯅꯕꯤꯔꯕ ꯑꯩꯈꯣꯏꯒꯤ ꯈꯨꯃꯟꯊꯦꯝ ꯖꯤꯅꯥ ꯈꯨꯃꯟꯊꯦꯝ ꯍꯥꯏꯔꯤꯕ ꯏꯆꯤꯟ ꯑꯁꯤꯒꯤ ꯑꯅꯤ ꯄꯨꯟꯕ ꯈꯣꯟꯖꯦꯜꯗ ꯃꯌꯥꯝꯅ ꯇꯥꯍꯟꯖꯒꯦ ꯑꯩꯈꯣꯏꯒꯤ ꯃꯔꯨꯞ ꯑꯁꯤ ꯑꯩꯈꯣꯏꯒꯤ ꯏꯁꯩꯒꯤ ꯂꯝ ꯑꯁꯤꯗ ꯊꯣꯏꯗꯣꯛ ꯍꯦꯟꯗꯣꯛꯅ ꯊꯋꯥꯏ ꯍꯛꯆꯥꯡ ꯌꯥꯎꯅ ꯅꯧꯅ ꯍꯣꯠꯅꯖꯔꯛꯂꯤꯕ ꯑꯩꯈꯣꯏꯒꯤ ꯃꯔꯨꯞꯅꯤ ꯍꯥꯏꯔꯤꯕ ꯏꯁꯩ ꯑꯁꯤ ꯑꯅꯧꯕꯃꯛ ꯅꯠꯇ꯭ꯔꯒꯁꯨ ꯑꯩꯈꯣꯏꯒꯤ ꯍꯥꯟꯅ ꯃꯃꯥꯡꯗ ꯑꯩꯈꯣꯏꯒꯤ ꯁ꯭ꯇꯨꯗꯤꯑꯣꯗ ꯆꯪꯗꯨꯅ ꯅꯝꯖꯈ꯭ꯔꯕ ꯏꯁꯩꯅꯤ ꯑꯗꯨꯕꯨ ꯃꯌꯥꯝꯅ ꯏꯆꯟ ꯑꯃꯗꯤ ꯑꯩꯈꯣꯏꯒꯤ ꯃꯔꯨꯞ ꯑꯅꯤ ꯑꯁꯤꯕꯨ ꯄꯨꯟꯅ ꯁꯧꯒꯠꯄꯤꯗꯨꯅ ꯊꯋꯥꯏ ꯍꯛꯆꯥꯡ ꯌꯥꯎꯅ ꯄꯨꯛꯅꯤꯡ ꯊꯧꯒꯠꯄꯤꯌꯨ ꯍꯥꯏꯕꯁꯨ ꯃꯌꯥꯝꯒꯤ ꯄꯨꯛꯅꯤꯡ ꯆꯤꯡꯁꯤꯟꯖꯔꯤ ꯑꯃꯗꯤ ꯑꯩꯈꯣꯏꯒꯤ ꯌꯨꯇ꯭ꯌꯨꯕ ꯆꯦꯅꯦꯜ ꯑꯁꯤꯕꯨ ꯃꯌꯥꯝꯅ ꯃꯤꯠꯌꯦꯡ ꯁꯣꯏꯗꯅ ꯇꯥꯕꯤꯒꯅꯤ ꯍꯥꯏꯕꯁꯨ ꯃꯤꯌꯥꯝꯒꯤ ꯄꯨꯛꯅꯤꯡ ꯑꯩꯈꯣꯏꯅ ꯄꯨꯛꯅꯤꯡ ꯆꯤꯡꯁꯤꯟꯖꯔꯤ ꯑꯃꯗꯤ ꯈꯨꯔꯨꯝꯖꯔꯤ ꯑꯁꯣꯏꯕ ꯈꯣꯡꯊꯥꯡ ꯈꯖꯤꯛ ꯈꯖꯤꯛꯇꯩ ꯑꯔꯣꯏꯕ ꯃꯤꯠꯌꯦꯡ ꯆꯥꯝꯃ ꯆꯥꯝꯃꯗꯩ ꯑꯁꯣꯏꯕ ꯈꯣꯡꯊꯥꯡ खजिक खजिक दे अरुण मियें चाम चाम दे उजब थी बदे अहिं पाम दे ओहिंगन नग आईगी काइन बगी मरम काइन बगी मरम काइन बगी मरम अतियागी नोंगै मरक्ता कयां कुइना लेंदना लैबा ngangani कयां कुइना लेंदना लैबा ngangani अइखोय अनिगी तुंगी वारिबु कनाना खंगनी बदी साद्रबा गिनुं सिरवी उरुब खुदिं नंगना हेली खंजरी बिनी मत्तिक जादे हाय बिगानु थवान ओय बनंगु नोंगोल अतियाना थाजा अमतंग ngan bagum noli नंगे सतम ना आएगी थमोइना
Chama chama day Ojaba thiba de ahen pama de ohingani nang aigi Kaina bagi maram